ꯅꯦꯁꯅꯦꯜ ꯌꯨꯅꯤꯇꯤ ꯗꯦꯒꯤ ꯊꯧꯔꯝ ꯄꯥꯡꯊꯣꯛꯈ꯭ꯔꯦ꯫ ꯂꯩꯉꯥꯛꯀꯤ ꯑꯊꯤꯡꯕ ꯂꯩꯔꯤꯉꯩ ꯆꯩꯔꯛꯇ ꯂꯣꯟꯅ ꯁ꯭ꯀꯨꯜ ꯍꯥꯡꯂꯝꯕꯁꯤꯡꯒꯤ ꯃꯊꯛꯇ ꯂꯧꯈꯠꯐꯝ ꯊꯣꯛꯄ ꯑꯦꯛꯁꯟ ꯂꯧꯈꯠꯂꯒꯅꯤ, CM꯫ Chief minister N ꯕꯤꯔꯦꯟꯅ ꯍꯥꯏꯈ꯭ꯔꯦ, ꯂꯩꯉꯥꯛꯀꯤ ꯑꯊꯤꯡꯕ ꯂꯩꯔꯤꯉꯩ ꯃꯔꯛꯇ ꯂꯣꯟꯅ ꯁ꯭ꯀꯨꯜ ꯍꯥꯡꯂꯝꯕꯁꯤꯡꯒꯤ ꯃꯊꯛꯇ ꯂꯧꯈꯠꯐꯝ ꯊꯣꯛꯄ ꯑꯦꯛꯁꯟ ꯂꯧꯈꯠꯂꯒꯅꯤ꯫ ꯋꯥꯐꯝꯁꯤꯡ ꯑꯁꯤ ꯅꯦꯁꯅꯦꯜ ꯌꯨꯅꯤꯇꯤ ꯗꯦ ꯑꯃꯗꯤ ꯁꯔꯗꯥꯔ ꯚꯜꯂꯚꯚꯥꯏ ꯄꯇꯦꯜꯒꯤ ꯃꯄꯣꯛ ꯊꯧꯔꯝꯒ ꯃꯔꯤ ꯂꯩꯅꯅ ꯃꯅꯤꯄꯨꯔ ꯄꯨꯂꯤꯁ ꯗꯤꯄꯥꯔꯠꯃꯦꯟꯠꯅ ꯁꯤꯟꯕ ꯃꯣꯇꯣꯔ ꯁꯥꯏꯀꯜ ꯔꯦꯂꯤ ꯂꯝꯊꯥꯕꯒꯤ ꯊꯧꯔꯝꯗ ꯁꯔꯨꯛ ꯌꯥꯗꯨꯅ ꯆꯤꯐ ꯃꯤꯅꯤꯁꯇꯔꯅ ꯐꯣꯡꯗꯣꯛꯈꯤꯕꯅꯤ꯫ ꯃꯅꯤꯄꯨꯔ ꯄꯨꯂꯤꯁꯀꯤ ADGP clay Khongsai, ꯃꯀꯣꯛ ꯊꯣꯡꯕ ꯄꯨꯂꯤꯁ ꯑꯣꯐꯤꯁꯥꯔꯁꯤꯡ, ꯄꯥꯔꯁꯣꯅꯦꯜꯁꯤꯡꯁꯨ ꯁꯔꯨꯛ ꯌꯥꯈꯤꯕ ꯔꯦꯂꯤ ꯑꯗꯨ ꯍꯞꯇꯥ ꯀꯥꯡꯖꯩꯕꯨꯡꯗꯒꯤ ꯂꯝꯊꯥꯈꯤ꯫ ꯃꯗꯨꯒꯤ ꯃꯇꯨꯡꯗ ꯔꯦꯂꯤ ꯑꯗꯨꯅ ꯃꯥꯎ ꯒꯦꯠ ꯐꯥꯎꯕ ꯆꯠꯂꯨꯔꯕ ꯃꯇꯨꯡ ꯑꯃꯨꯛ ꯍꯜꯂꯛꯇꯨꯅ ꯃꯣꯏꯔꯥꯡꯗ ꯂꯩꯕ ꯅꯦꯇꯥꯖꯤ ꯁꯨꯚꯥꯁ ꯆꯟꯗ꯭ꯔ ꯕꯣꯁꯀꯤ ꯃꯤꯇꯝꯗ ꯁꯣꯂꯤꯗꯥꯔꯤꯇꯤ ꯎꯠꯈꯤ꯫ ꯆꯤꯐ ꯃꯤꯅꯤꯁꯇꯔꯅ ꯃꯈꯥ ꯇꯥꯔꯗꯨꯅ ꯁꯔꯗꯥꯔ ꯚꯜꯂꯚꯚꯥꯏ ꯄꯇꯦꯜ ꯑꯁꯤ ꯑꯃꯠꯇ ꯑꯣꯏꯕꯒꯤ ꯋꯥꯈꯜꯂꯣꯟꯗ ꯊꯕꯛ ꯊꯧꯔꯝ ꯀꯌꯥ ꯄꯥꯏꯈꯠꯂꯝꯕ ꯂꯨꯆꯤꯡꯕ ꯑꯃꯅꯤ꯫ ꯑꯃꯔꯣꯝꯗ ꯋꯥꯟ ꯏꯟꯗꯤꯌꯥ, ꯋꯥꯟ ꯅꯦꯁꯟꯒꯤ ꯄꯥꯟꯗꯝ ꯎꯠꯄ ꯑꯣꯏꯅ ꯂꯝꯗꯝ ꯑꯁꯤꯒꯤ ꯔꯣꯌꯦꯜ ꯔꯥꯏꯗꯔꯁꯤꯡ ꯑꯃꯗꯤ ꯅꯍꯥꯁꯤꯡ ꯌꯥꯎꯅ ꯑꯃꯠꯇ ꯑꯣꯏꯕꯒꯤ ꯋꯥꯈꯜꯂꯣꯟꯗ ꯊꯧꯔꯝ ꯑꯁꯤ ꯄꯥꯡꯊꯣꯛꯄꯅꯤ꯫ ꯅꯨꯡꯁꯤ ꯆꯥꯟꯅꯅ ꯂꯩꯃꯤꯟꯅꯕ ꯑꯁꯤꯅ ꯑꯃꯠꯇ ꯑꯣꯏꯕꯒꯤ ꯋꯥꯈꯜꯂꯣꯟ ꯁꯥꯒꯠꯄ ꯉꯝꯒꯅꯤ꯫ ꯃꯍꯥꯛꯅ ꯃꯈꯥ ꯇꯥꯔꯗꯨꯅ ꯀꯣꯚꯤꯗ ꯂꯥꯏꯆꯠꯀꯤ ꯑꯅꯧꯕ ꯗꯦꯜꯇꯥ ꯚꯦꯔꯤꯌꯦꯟꯠ AY 4.2 ꯑꯁꯤ ꯏꯟꯗꯤꯌꯥꯗꯁꯨ ꯌꯧꯔꯛꯄꯒꯤ ꯄꯥꯎ ꯐꯪꯂꯦ꯫ ꯃꯁꯤꯗꯒꯤ ꯃꯤꯌꯥꯝꯕꯨ ꯉꯥꯛꯊꯣꯛꯅꯕ ꯂꯩꯉꯥꯛꯅꯁꯨ ꯑꯀꯟꯕ ꯆꯦꯛꯁꯤꯟ ꯊꯧꯔꯥꯡ ꯂꯧꯈꯠꯄ ꯍꯧꯔꯦ꯫ ꯑꯃꯔꯣꯝꯗ ꯄꯣꯠ ꯆꯩꯒꯤ ꯃꯃꯜ ꯌꯦꯡꯁꯤꯟꯅꯕ ꯃꯔꯤ ꯂꯩꯅꯕ ꯗꯤꯄꯥꯔꯠꯃꯦꯟꯠꯁꯤꯡꯗ ꯈꯪꯍꯟꯈꯤꯕꯒ ꯂꯣꯏꯅꯅ ꯗꯨꯀꯥꯟꯁꯤꯡꯗ ꯄꯣꯠ ꯆꯩꯒꯤ ꯃꯃꯜ ꯊꯦꯠꯅꯕ ꯄꯥꯏꯈꯠꯀꯅꯤ ꯍꯥꯏꯈꯤ꯫ ꯊꯧꯔꯝ ꯑꯁꯤꯗ CAB and PD Minister Th Satyabrata, MLA Dingo, Chief Secretary Doctor Rajesh Kumar, DGP LM Khaute, Manipur ꯄꯨꯂꯤꯁꯀꯤ SP Imphal ꯏꯁꯀꯤ N Herojit, Imphal ꯋꯦꯁꯀꯤ SP doctor S ꯏꯕꯣꯝꯆꯥꯁꯨ ꯁꯔꯨꯛ ꯌꯥꯈꯤ꯫ ꯑꯇꯣꯞꯄ ꯄꯥꯎ ꯑꯃꯅ, RK brick ꯐꯤꯜꯒꯤ ꯃꯄꯨꯅ ꯁꯦꯡꯗꯣꯛꯇ꯭ꯔꯕꯗꯤ ꯃꯇꯝ ꯆꯨꯞꯄꯒꯤ ꯊꯤꯡꯖꯤꯜꯂꯒꯅꯤ, ꯀ꯭ꯂꯕꯁꯤꯡ꯫ ꯉꯔꯥꯡ ꯅꯨꯃꯤꯗꯥꯡ ꯄꯨꯡ 9ꯒ ꯃꯤꯅꯤꯠ 10ꯔꯣꯝ ꯇꯥꯕꯗ ꯀꯣꯏꯔꯦꯡꯒꯩꯗ ꯂꯩꯕ RK brick ꯐꯤꯜꯒꯤ ꯃꯄꯨ ꯔꯇꯟ ꯑꯃꯁꯨꯡ ꯀꯨꯃꯥꯔ ꯑꯃꯗꯤ ꯃꯍꯥꯛꯀꯤ ꯗ꯭ꯔꯥꯏꯚꯔ ꯃꯟꯗꯟꯅ ꯀꯣꯏꯔꯦꯡꯒꯩ ꯎꯔꯝ ꯃꯄꯥꯜꯗ ꯂꯩꯕ ꯀꯥꯡꯕꯝ ꯕꯣꯏ ꯌꯥꯎꯅ ꯃꯤꯑꯣꯏ 15ꯔꯣꯝ ꯐꯨꯈꯤꯕ ꯊꯧꯑꯣꯡ ꯌꯥꯅꯤꯡꯗꯕ ꯎꯠꯇꯨꯅ ꯉꯁꯤ ꯀꯣꯏꯔꯦꯡꯒꯩ ꯀꯝꯃ꯭ꯌꯨꯅꯤꯇꯤ ꯍꯣꯜ ꯎꯔꯨꯝ ꯃꯄꯥꯜꯗ ꯋꯥꯀꯠ ꯃꯤꯐꯝ ꯄꯥꯡꯊꯣꯛꯈ꯭ꯔꯦ꯫ ꯀꯣꯏꯔꯦꯡꯒꯩ ꯌꯨꯊ ꯂꯤꯒ ꯀ꯭ꯂꯕ, ꯀꯣꯏꯔꯦꯡꯒꯩ ꯋꯦꯜꯐꯤꯌꯥꯔ ꯌꯨꯊ ꯀ꯭ꯂꯕ, ꯌꯥꯏꯐ ꯂꯝꯖꯤꯡ ꯀ꯭ꯂꯕ, ꯅꯤꯜꯀꯨꯊꯤ ꯌꯥꯎꯅ ꯂꯩꯀꯥꯏ ꯑꯍꯨꯝꯒꯤ ꯃꯩꯔꯥ ꯄꯥꯏꯕꯤꯁꯤꯡꯅ ꯊꯧꯑꯣꯡ ꯑꯗꯨꯒꯤ ꯃꯇꯥꯡꯗ ꯌꯥꯅꯤꯡꯗꯕ ꯐꯣꯡꯗꯣꯛꯇꯨꯅ ꯋꯥꯀꯠ ꯃꯤꯐꯝ ꯐꯝꯈꯤ꯫ ꯋꯥꯀꯠ ꯃꯤꯐꯝ ꯑꯗꯨꯒ ꯃꯔꯤ ꯂꯩꯅꯅ ꯀꯣꯏꯔꯦꯡꯒꯩ ꯂꯤꯒ ꯀ꯭ꯂꯕꯀꯤ ꯁꯦꯀ꯭ꯔꯦꯇꯔꯤ L ꯏꯕꯣꯝꯆꯥꯅ ꯐꯣꯡꯗꯣꯛꯈꯤꯕꯗ, ꯉꯔꯥꯡ ꯅꯨꯃꯤꯗꯥꯡ ꯄꯨꯡ 9 ꯈꯔ ꯍꯦꯜꯂꯛꯄ ꯑꯗꯨꯋꯥꯏꯗ ꯀꯥꯡꯕꯝ ꯕꯣꯏ, ꯆꯍꯤ 45, ꯑꯄꯣꯛꯄ K ꯇꯣꯝꯕ, ꯀꯣꯏꯔꯦꯡꯒꯩ ꯎꯔꯥꯟ ꯃꯄꯥꯟꯗ ꯂꯩꯕ ꯃꯤꯑꯣꯏ ꯑꯁꯤ RK brick ꯐꯤꯜꯒꯤ ꯁꯤꯟꯃꯤ ꯅꯤꯄꯥꯜ ꯂꯣꯝꯅ ꯐꯨꯔꯛꯈꯤ꯫ ꯃꯍꯥꯛꯀꯤ ꯃꯀꯣꯛ ꯑꯃꯁꯨꯡ ꯃꯆꯤꯟꯕꯥꯟꯗ ꯁꯣꯛꯄꯗꯒꯤ ꯂꯩꯀꯥꯏ ꯑꯁꯤꯒꯤ ꯀ꯭ꯂꯕ ꯑꯍꯨꯝ ꯑꯃꯗꯤ ꯃꯩꯔꯥ ꯄꯥꯏꯕꯤꯁꯤꯡꯅ ꯊꯧꯑꯣꯡ ꯑꯗꯨꯒꯤ ꯃꯇꯥꯡꯗ ꯌꯥꯁꯤꯟꯅꯕ ꯄꯨꯔꯛꯅꯕ ꯕ꯭ꯔꯤꯛ ꯐꯤꯜ ꯑꯗꯨꯗ ꯆꯠꯈꯤ꯫ ꯑꯗꯨꯕꯨ ꯋꯥ ꯉꯥꯡꯅꯅꯕ ꯍꯣꯠꯅꯔꯤꯉꯩꯗ ꯕ꯭ꯔꯤꯛ ꯐꯤꯜ ꯑꯁꯤꯒꯤ ꯃꯄꯨ ꯑꯥꯔ.ꯀꯦ. ꯔꯇꯟ ꯑꯃꯗꯤ ꯀꯨꯃꯥꯔ ꯌꯥꯎꯅ ꯗ꯭ꯔꯥꯏꯚꯔ ꯃꯟꯗꯟꯅ ꯆꯪꯂꯛꯂꯤꯕ ꯃꯤꯑꯣꯏꯁꯤꯡ ꯑꯗꯨꯗ ꯑꯀꯟꯕ ꯋꯥꯍꯩ ꯀꯌꯥ ꯐꯣꯡꯗꯣꯔꯛꯈꯤ ꯍꯥꯏꯔꯤ꯫ ꯊꯧꯑꯣꯡ ꯑꯁꯤ ꯅꯨꯡꯉꯥꯏꯇꯦ ꯍꯥꯏꯔꯗꯨꯅ ꯂꯩꯀꯥꯏ ꯑꯍꯨꯝꯕꯨ ꯕ꯭ꯔꯤꯛ ꯐꯤꯜ ꯃꯄꯨ ꯑꯁꯤꯅ ꯊꯑꯣꯏ ꯎꯁꯤꯠꯇꯕ ꯑꯃꯗꯤ ꯃꯤꯆꯝ ꯀꯌꯥꯗ ꯃꯔꯝ ꯆꯥꯗꯅ ꯐꯨꯕꯒꯤ ꯊꯧꯑꯣꯡ ꯁꯦꯡꯗꯣꯔꯛꯇ꯭ꯔꯕꯗꯤ ꯉꯁꯤꯗꯒꯤ ꯕ꯭ꯔꯤꯛ ꯐꯤꯜ ꯑꯁꯤ ꯍꯥꯡꯕ ꯌꯥꯔꯔꯣꯏ ꯍꯥꯏꯅ ꯉꯁꯤꯒꯤ ꯋꯥꯀꯠ ꯃꯤꯐꯝ ꯑꯗꯨꯗ ꯋꯥꯔꯦꯞ ꯂꯧꯈꯤ ꯍꯥꯏꯔꯤ꯫ ꯑꯇꯣꯞꯄ ꯄꯥꯎ ꯑꯃꯅ, ꯃ꯭ꯌꯥꯟꯃꯥꯔ ꯂꯥꯟꯃꯤꯅ ꯈꯨꯟꯖꯥꯁꯤꯡ ꯃꯌꯨꯝ ꯃꯌꯨꯝꯗ ꯆꯪꯗꯨꯅ ꯐꯨꯕ, ꯑꯣꯠ ꯅꯩꯕ ꯇꯧꯈ꯭ꯔꯦ꯫ ꯃꯥꯂꯦꯝꯒꯤ ꯂꯩꯕꯥꯛ ꯀꯌꯥꯅ ꯃ꯭ꯌꯥꯟꯃꯥꯔ ꯃꯤꯂꯤꯇꯔꯤ ꯁꯔꯀꯥꯔꯅ ꯃꯤꯑꯣꯏꯕꯒꯤ ꯍꯛ ꯉꯥꯛꯀꯗꯕꯅꯤ ꯍꯥꯏꯅ ꯑꯀꯟꯕ ꯋꯥꯐꯝ ꯀꯌꯥ ꯊꯝꯂꯤꯉꯩ ꯆꯩꯔꯛꯇ, ꯃ꯭ꯌꯥꯟꯃꯥꯔ ꯂꯥꯟꯃꯤꯅ ꯈꯨꯡꯒꯪ ꯈꯨꯡꯒꯪꯗ ꯆꯠꯇꯨꯅ ꯈꯨꯟꯖꯥꯁꯤꯡꯒꯤ ꯃꯌꯨꯝꯗ ꯆꯪꯗꯨꯅ ꯐꯨ ꯆꯩꯕ, ꯑꯣꯠ ꯅꯩꯕ ꯀꯌꯥ ꯆꯠꯊꯈ꯭ꯔꯦ ꯍꯥꯏꯔꯤ꯫ ꯉꯔꯥꯡꯁꯨ ꯂꯥꯟꯃꯤꯅ ꯑꯣꯠ ꯅꯩꯕꯗꯒꯤ ꯈꯨꯟꯖꯥ ꯀꯌꯥ ꯑꯃ ꯃꯌꯨꯝ ꯃꯌꯨꯝꯗ ꯂꯩꯕ ꯉꯝꯗꯕꯗꯒꯤ ꯅꯨꯃꯤꯗꯥꯡ ꯑꯊꯦꯡꯕ ꯐꯥꯎꯕ ꯃꯈꯣꯏ ꯃꯈꯣꯏꯒꯤ ꯈꯨꯜ ꯊꯥꯗꯣꯛꯇꯨꯅ ꯆꯦꯟꯅꯈ꯭ꯔꯦ ꯍꯥꯏꯔꯤ꯫ ꯑꯣꯏꯔꯛꯂꯤꯕ ꯐꯤꯕꯝ ꯑꯁꯤꯗ ꯌꯨꯅꯥꯏꯇꯦꯗ ꯅꯦꯁꯟꯅ ꯑꯀꯟꯕ ꯃꯤꯠꯌꯦꯡ ꯆꯪꯕꯤꯅꯕ ꯃꯥꯂꯦꯝꯒꯤ ꯂꯩꯕꯥꯛ ꯀꯌꯥꯅ ꯈꯪꯍꯟꯈ꯭ꯔꯦ ꯍꯥꯏꯔꯤ꯫ ꯑꯇꯣꯞꯄ ꯄꯥꯎ ꯑꯃꯅ, ꯑꯄꯨꯟꯕꯒꯤ ꯁꯛꯇꯝꯗ ꯁꯤꯡꯅꯔꯛꯄ ꯈꯨꯗꯤꯡꯃꯛ ꯃꯗꯨꯒꯤ ꯃꯥꯌꯣꯛꯇ ꯌꯨꯁꯤꯑꯦꯝꯅ ꯂꯦꯞꯂꯤ꯫ ꯏꯪ 2018ꯗ ꯃꯅꯤꯄꯨꯔ ꯀꯥꯏꯍꯟꯕ ꯌꯥꯔꯣꯏ, ꯃꯅꯤꯄꯨꯔꯒꯤ ꯑꯄꯨꯟꯕ ꯁꯛꯇꯝꯗ ꯁꯤꯡꯅꯔꯛꯄ ꯈꯨꯗꯤꯡꯃꯛ ꯊꯦꯡꯅꯒꯅꯤ ꯍꯥꯏꯅ ꯆꯠꯈꯤꯕ ꯃꯤꯌꯥꯝꯒꯤ ꯈꯣꯡꯆꯠ ꯑꯗꯨꯕꯨ ꯅꯤꯡꯁꯤꯡꯗꯨꯅ ꯉꯁꯤ ꯌꯨꯅꯥꯏꯇꯦꯗ ꯀ꯭ꯂꯕꯁ ꯑꯣꯔꯒꯅꯥꯏꯖꯦꯁꯟ, ꯌꯨꯁꯤꯑꯦꯝꯅ ꯁꯤꯟꯗꯨꯅ ꯄꯦꯂꯦꯁ ꯀꯝꯄꯥꯎꯟꯗ ꯂꯩꯕ ꯃꯩꯄꯥ ꯕꯪꯀꯦꯠ ꯍꯣꯜꯗ ꯄꯥꯡꯊꯣꯛꯈ꯭ꯔꯦ꯫ One Day Discuss on Manipur Integrity ꯍꯥꯏꯅ ꯄꯥꯡꯊꯣꯛꯈꯤꯕ ꯊꯧꯔꯝ ꯑꯗꯨꯗ ꯑꯦꯝꯌꯨꯒꯤ ꯍꯤꯁꯇ꯭ꯔꯤ ꯗꯤꯄꯥꯔꯠꯃꯦꯟꯠꯀꯤ ꯔꯤꯇꯥꯌꯔ ꯄ꯭ꯔꯣꯐꯦꯁꯔ ꯑꯦꯟ. ꯖꯣꯏꯀꯨꯃꯥꯔ, ꯑꯦꯝꯌꯨꯒꯤ ꯏꯀꯣꯅꯣꯃꯤꯛꯁ ꯗꯤꯄꯥꯔꯠꯃꯦꯟꯠꯀꯤ ꯁꯦꯅꯤꯌꯔ ꯑꯦꯁꯣꯁꯤꯌꯦꯠ ꯄ꯭ꯔꯣꯐꯦꯁꯔ ꯆꯤꯡꯂꯦꯟ ꯃꯩꯁꯅꯥꯝ, ꯖꯤ.ꯄꯤ. ꯋꯤꯃꯦꯟ ꯀꯣꯂꯦꯖꯀꯤ ꯄꯣꯂꯤꯇꯤꯀꯦꯜ ꯁꯥꯏꯟꯁꯀꯤ ꯄ꯭ꯔꯣꯐꯦꯁꯔ ꯀꯦ. ꯏꯟꯗ꯭ꯔꯀꯨꯃꯥꯔ ꯍꯥꯏꯔꯤꯕ ꯃꯤꯑꯣꯏꯁꯤꯡ ꯑꯁꯤ ꯁꯔꯨꯛ ꯌꯥꯈꯤ꯫ ꯊꯧꯔꯝ ꯑꯗꯨꯗ ꯋꯥ ꯉꯥꯡꯗꯨꯅ ꯌꯨꯁꯤꯑꯦꯝꯒꯤ ꯄ꯭ꯔꯁꯤꯗꯦꯟꯠ ꯖꯌꯆꯟꯗ꯭ꯔ ꯀꯣꯟꯊꯧꯖꯝꯅ ꯐꯣꯡꯗꯣꯛꯈꯤꯕꯗ, ꯃꯅꯤꯄꯨꯔꯒꯤ ꯑꯄꯨꯟꯕ ꯁꯛꯇꯝꯗ ꯊꯨꯒꯥꯏꯅꯕ ꯁꯤꯡꯅꯔꯛꯄ ꯈꯨꯗꯤꯡꯃꯛ ꯃꯗꯨꯒꯤ ꯃꯥꯌꯣꯛꯇ ꯌꯨꯁꯤꯑꯦꯝꯅ ꯃꯇꯝ ꯄꯨꯝꯕꯗ ꯂꯦꯞꯂꯤ꯫ ꯂꯣꯏꯅꯅ ꯏꯔꯝꯗꯝ ꯑꯁꯤꯕꯨ ꯀꯅꯥꯒꯨꯝꯕ ꯐꯨꯔꯨꯞ ꯑꯃꯠꯇꯅ ꯑꯄꯨꯟꯕꯒꯤ ꯁꯛꯇꯝ ꯀꯥꯏꯍꯟꯕ ꯌꯥꯔꯣꯏ꯫ ꯏꯄꯥ ꯏꯄꯨꯅ ꯊꯝꯕꯤꯔꯝꯕ ꯃꯃꯜ ꯌꯥꯝꯂꯕ ꯆꯤꯡ ꯄꯥꯠ ꯇꯨꯔꯦꯜ ꯑꯁꯤ ꯂꯩꯍꯧꯔꯤꯕ ꯃꯆꯥ ꯃꯁꯨ ꯑꯣꯏꯕ ꯑꯩꯈꯣꯏꯅ ꯉꯥꯛ ꯁꯦꯟꯗꯨꯅ ꯏꯔꯝꯗꯝ ꯀꯟꯒꯗꯕꯅꯤ꯫ ꯑꯍꯜ ꯂꯃꯟꯁꯤꯡꯅ ꯊꯝꯕꯤꯔꯝꯕ ꯇꯥꯡꯂꯕ ꯂꯟꯁꯤꯡ ꯃꯥꯡꯈꯤꯕ ꯇꯥꯔꯕꯗꯤ ꯍꯧꯔꯛꯂꯤꯕ ꯏꯆꯥ ꯏꯁꯨꯁꯤꯡꯅ ꯑꯩꯈꯣꯏꯕꯨ ꯇꯤꯟ ꯁꯤꯠꯀꯅꯤ꯫ ꯃꯔꯝ ꯑꯗꯨꯅ ꯑꯩꯈꯣꯏ ꯑꯃꯠꯇ ꯑꯣꯏꯅ ꯄꯨꯟꯁꯤꯟꯗꯨꯅ ꯇꯥꯡꯂꯕ ꯂꯟꯁꯤꯡ ꯉꯥꯛꯃꯤꯟꯅꯁꯤ ꯍꯥꯏꯈꯤ꯫ ꯂꯣꯏꯅꯅ ꯋꯥꯟ ꯗꯦ ꯗꯤꯁꯀꯁ ꯑꯁꯤꯗ ꯇꯣꯉꯥꯟ ꯇꯣꯉꯥꯟꯕ ꯋꯥꯔꯦꯞ ꯑꯍꯨꯝꯁꯨ ꯂꯧꯈꯤ ꯍꯥꯏꯔꯤ꯫ ꯑꯇꯣꯞꯄ ꯄꯥꯎ ꯑꯃꯅ, ꯆꯥꯛꯀꯧꯕ ꯅꯪꯅꯕ ꯑꯣꯅꯔꯦꯔꯤꯌꯝ ꯄꯤꯊꯣꯛꯄꯤꯌꯨ, ꯌꯨꯅꯤꯌꯟ꯫ ꯃꯅꯤꯄꯨꯔꯗ ꯈ꯭ꯋꯥꯏꯗꯒꯤ ꯆꯥꯎꯕ ꯃꯕꯨꯡ ꯃꯧꯄ꯭ꯋꯥ, ꯃꯆꯦ ꯃꯆꯜ, ꯃꯃꯥ ꯃꯄꯥ ꯑꯃꯁꯨꯡ ꯃꯆꯥꯅꯨꯄꯤ, ꯍꯥꯏꯕꯗꯤ ꯃꯌꯨꯝ ꯄꯥꯟꯈ꯭ꯔꯕꯤꯁꯤꯡꯒꯤ ꯈ꯭ꯋꯥꯏꯗꯒꯤ ꯅꯨꯡꯁꯤꯅꯕ ꯄꯨꯔꯛꯄ ꯄꯨꯟꯁꯤ ꯃꯔꯤꯒꯤ ꯆꯍꯤ ꯑꯃꯒꯤ ꯃꯅꯨꯡꯗ ꯑꯃꯨꯛꯇꯪ ꯊꯣꯛꯆꯕ ꯅꯤꯉꯣꯜ ꯆꯥꯛꯀꯧꯕ ꯀꯨꯝꯍꯩꯒ ꯃꯔꯤ ꯂꯩꯅꯅ ꯃꯅꯤꯄꯨꯔꯗ ꯂꯩꯔꯤꯕ ꯃꯤꯗ ꯗꯦ ꯃꯤꯜ ꯀꯨꯛꯁꯤꯡꯒꯤ ꯄꯟꯗꯨꯅ ꯂꯩꯔꯤꯕ ꯊꯥ 11ꯒꯤ ꯑꯣꯅꯔꯤꯌꯝ ꯆꯥꯛꯀꯧꯕ ꯅꯪꯅꯕ ꯄꯤꯊꯣꯛꯄꯤꯅꯕ ꯃꯅꯤꯄꯨꯔ ꯂꯩꯉꯥꯛꯀꯤ ꯃꯔꯤ ꯂꯩꯅꯕ ꯈꯨꯗꯤꯡꯃꯛꯇ ꯌꯨꯅꯤꯌꯟ ꯑꯁꯤꯅ ꯑꯄꯤꯜ ꯇꯧꯔꯛꯂꯤ꯫ ꯍꯧꯈꯤꯕ 2020ꯒꯤ ꯁꯦꯞꯇꯦꯝꯕꯔ ꯊꯥ ꯑꯁꯤꯒꯤ ꯃꯇꯨꯡꯗꯒꯤ ꯉꯁꯤ ꯐꯥꯎꯕ ꯑꯣꯅꯔꯤꯌꯝ ꯑꯁꯤ ꯄꯤꯊꯣꯛꯇꯅ ꯂꯩꯔꯤꯕꯅꯤ꯫ ꯌꯥꯝꯅ ꯄꯤꯛꯅ ꯂꯩꯉꯥꯛꯀꯤ ꯃꯈꯥꯗ ꯂꯩꯔꯤꯕ ꯏꯗꯨꯀꯦꯁꯟ ꯗꯤꯄꯥꯔꯠꯃꯦꯟꯠꯀꯤ ꯃꯈꯥꯗ ꯂꯩꯔꯤꯕ ꯄ꯭ꯔꯥꯏꯃꯥꯔꯤ ꯊꯥꯛꯀꯤ ꯁ꯭ꯀꯨꯜꯁꯤꯡꯗ ꯌꯥꯝꯅ ꯋꯥꯅ ꯑꯉꯥꯡꯁꯤꯡ ꯑꯁꯤꯕꯨ ꯄꯤꯖ ꯄꯤꯊꯛ ꯇꯧꯕꯒꯤ ꯊꯕꯛ ꯇꯧꯖꯔꯤꯕ ꯃꯤꯗ ꯗꯦ ꯃꯤꯜ ꯋꯥꯀꯔꯁꯤꯡ ꯑꯁꯤ ꯃꯇꯝ ꯂꯩꯕ ꯈꯤꯕꯤꯛꯇ ꯂꯩꯉꯥꯛꯅ ꯍꯟꯊꯅ ꯊꯝꯕꯤꯔꯤꯕ ꯑꯁꯤ ꯌꯥꯅꯤꯡꯗꯦ꯫ ꯅ꯭ꯌꯨ ꯑꯦꯗꯨꯀꯦꯁꯟ ꯄꯣꯂꯤꯁꯤ 2020 ꯂꯥꯛꯈ꯭ꯔꯦ꯫ ꯃꯔꯝ ꯑꯗꯨꯅ ꯃꯅꯤꯄꯨꯔ ꯂꯩꯉꯥꯛꯀꯤ ꯑꯦꯗꯨꯀꯦꯁꯟ ꯃꯤꯅꯤꯁꯇꯔ ꯑꯃꯁꯨꯡ ꯃꯔꯤ ꯂꯩꯅꯕ ꯈꯨꯗꯤꯡꯃꯛꯅ ꯍꯥꯏꯔꯤꯕ ꯆꯥꯛꯀꯧꯕ ꯑꯁꯤ ꯅꯪꯅꯕ ꯑꯣꯅꯔꯤꯌꯝ ꯄꯤꯊꯣꯛꯇꯨꯅ ꯃꯔꯥꯏꯕꯛ ꯊꯤꯔꯕ ꯃꯤꯗ ꯗꯦ ꯃꯤꯜ ꯋꯥꯀꯔꯁꯤꯡꯅ ꯀꯨꯝꯍꯩ ꯑꯁꯤꯕꯨ ꯃꯄꯨꯡ ꯐꯥꯅ ꯌꯥꯎꯖꯕ ꯐꯪꯅꯕ ꯁꯤꯟꯕꯤꯌꯨ ꯍꯥꯏꯅ ꯃꯤꯗ ꯗꯦ ꯃꯤꯜ ꯋꯥꯀꯔꯁ ꯌꯨꯅꯤꯌꯟ ꯃꯅꯤꯄꯨꯔꯒꯤ ꯄ꯭ꯔꯁꯤꯗꯦꯟꯠ ꯋꯥꯏ ꯏꯟꯗ꯭ꯔꯥꯅꯤ ꯗꯦꯕꯤꯅ ꯈꯨꯌꯦꯛ ꯄꯤꯗꯨꯅ ꯊꯥꯗꯣꯔꯛꯄ ꯆꯦꯔꯣꯜ ꯑꯁꯤꯅ ꯐꯣꯡꯗꯣꯔꯛꯂꯤ꯫